ꯍꯧꯔꯁꯦ꯫ ꯀꯛꯑꯁꯦ, ꯀꯛꯑꯁꯦ꯫ ꯐꯣꯟ ꯑꯝꯇ ꯂꯦꯝꯅ ꯂꯩꯒꯅꯨ ꯍꯥꯏꯁꯦ꯫ ꯐꯣꯟ ꯑꯝꯇ ꯂꯦꯝꯅ ꯂꯩꯕꯤꯒꯅꯨ ꯑꯩ꯫ ꯀꯛꯑꯣꯁꯦ, ꯕꯂꯥ꯫ ꯀꯛꯑꯣꯅꯦ, ꯀꯛꯑꯣꯅꯦ꯫ Music, music. Music. ꯅꯣꯡꯒ ꯇꯥꯍꯜꯂꯦ, ꯀꯥꯏꯗꯩꯅꯣ? ꯃ꯭ꯌꯨꯖꯤꯛ ꯌꯥꯎꯍꯜꯂꯛꯑꯣ꯫ ꯁꯤꯅꯤ ꯕꯦꯟꯗꯤꯖꯟ꯫ ꯕꯦꯟꯗꯤꯖꯟ ꯍꯥꯏꯌꯦ꯫ ꯆꯤꯟꯅ ꯍꯥꯞꯄꯁꯤꯔꯣ? ꯆꯤꯟꯅ ꯍꯥꯞꯄꯁꯤꯔꯣ? ꯑꯟꯖꯅꯥ ꯖꯣꯅꯤ꯫ ꯐꯥꯎꯔꯦ, ꯐꯥꯎꯔꯦ꯫ ꯌꯥꯔꯦꯕ꯫ ꯇ꯭ꯔꯤꯒꯔ ꯐꯥꯈ꯭ꯔꯦ꯫ ꯇ꯭ꯔꯤꯒꯔ ꯐꯥꯈ꯭ꯔꯦ꯫ ꯇ꯭ꯔꯤꯒꯔ ꯐꯥꯈ꯭ꯔꯦ꯫ ꯁꯨꯄꯔ ꯁ꯭ꯂꯣꯗ ꯀꯥꯞꯄꯨꯀꯣ꯫ ꯍꯥꯏꯗꯤ ꯃꯊꯣꯡ ꯈꯪꯗꯕꯤ ꯑꯃ ꯂꯩꯕꯤꯗꯣꯍꯦ꯫ ꯑꯃ ꯂꯩꯕꯤꯗꯣ꯫ ꯀꯨꯝꯊꯔꯛꯏꯁꯤꯗꯤ꯫ ꯀꯥꯈꯠꯂꯨꯔ ꯃꯇꯨꯡꯗ ꯑꯃꯨꯛ ꯀꯨꯝꯊꯔꯛꯏꯁꯤꯗꯤ꯫ ꯑꯁꯤ ꯆꯨꯔꯒ ꯑꯗꯨ ꯀꯥꯝꯗꯥꯏꯗ ꯆꯨꯒꯗꯕꯅꯤ ꯁꯤꯗꯤ꯫ ꯃꯩꯖꯥꯎ ꯀꯥꯝꯗꯣꯏꯅꯦ ꯑꯗꯨꯗꯤ꯫ ꯑꯗꯨꯗꯤ ꯉꯥꯏꯈꯣ, ꯉꯥꯏꯈꯣ, ꯀꯥꯝꯃꯁꯦ꯫ ꯍꯥ? ꯑꯗꯨꯒ ꯁꯦꯝꯄꯦꯟꯅ ꯁꯤ ꯂꯣꯏꯔꯒ ꯀꯦꯛ ꯀꯛꯑꯝꯗꯥꯏꯗꯣ, ꯑꯗꯨ ꯁꯦꯝꯄꯦꯟ꯫ ꯄꯨꯂꯞ ꯁꯦꯝꯄꯦꯟꯁꯨ ꯁꯤꯖꯟ ꯇꯧꯕ ꯌꯥꯏ, ꯃꯤꯁ꯫ ꯁꯦ, ꯁꯦ꯫ ꯌꯥꯔꯦ, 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 ꯌꯥꯔꯦ꯫ ꯍꯧꯔꯒꯦ꯫ ꯌꯦꯁ꯫ ꯀꯦꯛ ꯀꯛꯑꯁꯦ꯫ ꯀꯦꯃꯦꯔꯥꯗꯣ ꯁꯤ ꯂꯧꯊꯣꯛꯄꯤꯌꯨ꯫ Okay, there is another cake. There, blow now. ꯌꯥꯔꯣꯏ꯫ ꯂꯧꯁꯦ, ꯍꯦꯄꯤ ꯑꯦꯅꯤꯚꯔꯁꯔꯤ꯫ ꯑꯃꯁꯤꯗꯤ ꯁꯦꯝꯗꯣꯛꯈ꯭ꯔꯣ꯫ ꯑꯁ, ꯅꯨꯡꯉꯥꯏꯇꯦ꯫ ꯍꯦ, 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 ꯗꯤꯄꯛ, ꯗꯤꯄꯛ꯫ ꯀꯣ, ꯀꯣ꯫ Okay, okay. Happy anniversary. Thank you, everyone. ꯈ꯭ꯋꯥꯏꯗꯩ ꯑꯉꯥꯡ ꯀꯅꯥꯅꯣ? Happy anniversary. ꯀꯦꯃꯦꯔꯥꯗ ꯈꯤꯇꯪ ꯆꯠꯊꯣꯛꯄꯤꯌꯨ꯫ ꯀꯦꯛ ꯑꯝꯇ ꯀꯛꯂꯣ, ꯑꯝꯇ ꯌꯥꯗ꯭ꯔꯦ꯫ ꯍꯥ? ꯀꯦꯛ ꯑꯝꯇ ꯀꯛꯂꯣ꯫ ꯀꯔꯤꯅꯣ ꯍꯥꯏꯁꯤꯕꯣ? ꯅꯠꯇꯦ, ꯅꯠꯇꯦ꯫ ꯈꯨꯠꯀꯤ ꯀ꯭ꯂꯣꯖ ꯑꯝꯇ ꯂꯧꯒꯦ ꯇꯧꯕꯅꯦ꯫ ꯕꯂꯥ꯫ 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 ꯀꯩꯅꯣ ꯇꯧꯋꯣ꯫ ꯅꯣꯏꯕꯥꯅꯤ ꯑꯃꯨꯛꯇꯪ ꯀꯛꯃꯤꯟꯅꯧ꯫ ꯅꯣꯏꯕꯥꯅꯤꯃꯛ ꯀ꯭ꯔꯣꯁ ꯆꯠꯂ ꯏꯟꯕꯗꯣ꯫ ꯁꯦ, ꯅꯣꯏꯕꯥꯅꯤ ꯑꯝꯇ ꯏꯟꯃꯤꯟꯅꯧ꯫ ꯅꯣꯏꯕꯥꯅꯤ ꯏꯟꯕꯤꯔꯣꯀꯣ꯫ ꯕꯂꯥ, ꯅꯪꯁꯨ ꯏꯜꯂꯣ ꯃꯉꯣꯟꯗ꯫ ꯅꯪꯁꯨ ꯃꯉꯣꯟꯗ ꯏꯜꯂꯣ꯫ ꯅꯪꯁꯨ ꯏꯜꯂꯣ꯫ ꯒꯨꯗ꯫ ꯃꯊꯪ, ꯃꯊꯪ꯫ ꯀꯥꯞꯄꯤ, ꯀꯥꯞꯄꯤ꯫ ꯀꯥꯞꯄꯤꯁꯦ꯫ ꯑꯩ ꯀꯥꯞꯄꯤ, ꯑꯩ ꯀꯥꯞꯄꯤ꯫ ꯁꯤ ꯀꯅꯥꯏ ꯐꯣꯟꯅꯣ? ꯑꯗꯨ ꯌꯥꯔꯣꯏꯌꯦ꯫ ꯌꯦꯡꯉꯣ, ꯑꯗꯤꯕꯂꯥꯔ? ꯍꯣꯏ, ꯁꯣꯝꯗ ꯑꯝꯇ꯫ ꯁꯣꯝꯗ ꯑꯝꯇ꯫ ꯂꯣꯏꯔꯦ, ꯂꯣꯏꯔꯦ꯫ ꯍꯦ, ꯍꯦ꯫ Done! Done! ꯌꯥꯔꯦꯀꯣ? ꯍꯣꯏ, ꯂꯣꯏꯔꯦ꯫ ꯑꯩ ꯂꯥꯏꯚ ꯊꯥꯔꯤ꯫ ꯌꯦꯡꯉꯣ, ꯁꯤ ꯌꯦꯡꯉꯣ, ꯀꯦꯃꯦꯔꯥ ꯌꯦꯡꯉꯣ꯫ ꯃꯥꯁꯤꯁꯨꯅꯦ ꯃꯔꯨꯅꯦ꯫ ꯁꯦ, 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 ꯁꯦ꯫ ꯁꯦꯁ, ꯃꯔꯨ ꯑꯣꯏꯕ ꯅꯨꯄꯥꯅꯤ꯫ ꯖꯦꯅꯤ, ꯂꯥꯛꯑꯣ, ꯁꯤꯗ ꯂꯥꯛꯑꯣ꯫ ꯖꯦꯅꯤ, ꯁꯤꯗ ꯉꯥꯛꯇ ꯂꯥꯛꯑꯣ꯫ ꯄꯨꯂꯞ, ꯄꯨꯂꯞ꯫ ꯁꯦ, ꯁꯦ ꯌꯦꯡꯉꯣ, ꯁꯦ ꯌꯦꯡꯉꯣ꯫ ꯁꯤ ꯀꯥꯞꯄꯤꯒꯦ, ꯃꯆꯨ ꯃꯇꯥꯏ ꯃꯇꯥꯏ ꯑꯅꯤ ꯀꯣꯚꯔ ꯇꯧꯒꯦ꯫ ꯌꯦꯡꯉꯣ, ꯁꯤꯗ ꯀꯦꯃꯦꯔꯥꯗ ꯌꯦꯡꯉꯣ꯫ ꯀꯦꯃꯦꯔꯥꯗ꯫ ꯁꯤ ꯁꯨꯖꯜꯂꯦ, ꯑꯩ ꯁꯨꯖꯜꯂꯦ꯫ ꯑꯩ ꯁꯨꯖꯜꯂꯦ ꯍꯥꯏꯕ꯫ ꯀꯥꯞꯄꯕꯣ? ꯌꯥꯎꯔꯕꯣ? ꯚꯤꯗꯤꯑꯣ ꯅꯠꯇꯕ? ꯑꯩ ꯃꯆꯦꯅꯤ ꯈꯔ ꯂꯦꯝꯒꯦꯕꯀꯣ꯫ ꯑꯩ ꯑꯦꯛꯇꯤꯡ ꯄꯥꯝꯕ ꯑꯃ ꯍꯥꯏꯔꯛꯀꯦꯕꯀꯣ꯫ ꯑꯩꯅ ꯁꯤꯁꯦ ꯁꯨꯃꯥꯏꯅ ꯍꯥꯏꯔꯛꯀꯦꯕꯀꯣ꯫ ꯌꯥꯝ ꯂꯣꯏ꯫ Ready, one, two, three. ꯁꯩꯔꯥꯅ ꯌꯦꯡꯉꯣ꯫ ꯁꯩꯔꯥ ꯃꯈꯥ ꯂꯣꯏ ꯅꯨꯡꯉꯥꯏ ꯂꯩꯔꯝꯕ꯫ ꯌꯥꯎꯋꯦ, ꯃꯥ ꯉꯁꯥꯏ ꯃꯈꯥ ꯀꯟꯅ ꯆꯣꯡꯉꯤꯅꯦ꯫ ꯁꯣꯝꯗ, ꯁꯣꯝꯗ꯫ ꯃꯣꯔꯦ ꯂꯝꯕꯤ ꯍꯥꯡꯉꯤꯅꯦ ꯃꯥ ꯂꯩꯔꯦꯀꯣ꯫ ꯑꯣ꯫ ꯇꯨꯃꯤꯟꯅ ꯃꯥꯡꯒꯗꯕꯅꯦ꯫ ꯀꯩꯅꯣ ꯅꯪꯒꯤ ꯂꯥꯏꯚ ꯊꯥꯔ ꯑꯩꯉꯣꯟꯗ ꯗꯁꯗꯣ꯫ ꯑꯩ ꯗꯥꯟꯁ ꯍꯩꯇꯦ꯫ ꯌꯥꯝꯁꯅꯨ꯫ ꯁꯨꯔꯁ ꯐꯣꯇꯣꯒ꯭ꯔꯥꯐꯤ꯫ ꯁꯤ ꯄꯥꯏꯌꯣ, ꯁꯤ ꯇꯧꯔꯛꯑꯣ꯫ ꯕꯥꯇꯪ ꯍꯥꯏꯔꯒꯦꯀꯣ꯫ ꯁꯣꯝꯗ ꯑꯝꯇ ꯀꯥꯞꯄꯛꯑꯣ꯫ ꯍꯣꯔꯦꯟ ꯊꯥꯕꯤꯔꯛꯑꯣꯁꯦ꯫ Thank you. ꯀꯩꯅꯣ ꯅꯪ? ꯑꯩꯗꯤ ꯌꯥꯝ ꯅꯣꯛꯅꯤꯡꯉꯦ꯫ ꯀꯩꯅꯣ, ꯕꯤꯒꯦꯟꯗ, ꯕꯤꯒꯦꯟꯗ꯫ ꯍꯣꯏ꯫ ꯌꯦꯡꯉꯣ, ꯌꯦꯡꯉꯣ, ꯁꯦ, ꯁꯦ꯫ ꯉꯥꯏꯈꯣ, ꯉꯥꯏꯈꯣ꯫ ꯍꯜꯂꯣ꯫ ꯄꯥꯏꯔꯣ, ꯄꯥꯏꯔꯣ꯫ ꯄꯔꯦꯡ ꯍꯦꯛ ꯄꯔꯦꯡ꯫ ꯁꯦ ꯀꯥꯞꯄꯒꯦ꯫ ꯁꯦ, ꯁꯦ꯫ ꯁꯦ꯫ ꯀꯥꯞꯄꯨꯀꯣ꯫ ꯕꯂꯥ ꯀꯥꯏꯅꯣ? ꯑꯩ ꯃꯆꯦꯅ ꯉꯣꯛꯀꯦ꯫ ꯌꯥꯝ ꯂꯦꯝꯅ ꯉꯣꯛꯀꯦ꯫ ꯌꯥꯏꯌꯦ꯫ ꯅꯪ ꯍꯥꯟꯅ ꯏꯜꯂꯣ꯫ ꯅꯪꯅ ꯃꯉꯣꯟꯗ ꯏꯟꯁꯤꯜꯂꯣ꯫ ꯅꯪꯅ ꯁꯣꯝ ꯏꯟꯁꯤꯜꯂꯣ꯫ ꯐꯖꯩ꯫ ꯀ꯭ꯔꯣꯁ ꯑꯃꯨꯛ꯫ ꯁꯤꯅ ꯐꯔꯦ꯫ ꯁꯤ ꯃꯇꯣꯟꯁꯤ ꯏꯐ ꯐꯗ꯭ꯔꯣ? ꯆꯧꯀꯤ ꯂꯥꯛꯑꯦ, ꯆꯧꯀꯤ ꯂꯥꯛꯑꯦ, ꯆꯧꯀꯤ ꯂꯥꯛꯑꯦ꯫ ꯋꯥꯔꯕ? Live finish.